Hello, sir. Yes. ꯑꯣ, ꯑꯩ ꯈꯪꯉꯦꯀꯣ, ꯁꯥꯔ꯫ ꯈꯪꯉꯦ꯫ ꯑꯣ, ꯑꯣ꯫ ꯑꯗꯣ ꯅꯪꯁꯨ ꯌꯨꯝꯗ ꯑꯗꯨꯝ ꯂꯩꯕ꯭ꯔꯥ, ꯁꯥꯔ? ꯌꯨꯝꯗ ꯂꯩꯌꯦ꯫ ꯑꯗꯣ ꯊꯣꯛꯅꯕꯗꯨ ꯇꯧꯈ꯭ꯔꯣ, ꯁꯥꯔ꯫ ꯎꯄꯥꯏ ꯂꯩꯔꯣꯏ꯫ ꯀꯔꯤꯒꯤꯅꯣ, ꯇꯃꯦꯡꯊꯥꯡ? ꯑꯗꯨꯅꯤ, ꯋꯥꯁꯦ ꯆꯥꯎꯔꯦ ꯀꯣ꯫ ꯔꯥꯅꯤꯕꯦꯝꯁꯨ ꯑꯦꯇꯦꯛ, ꯋꯥꯁꯦ ꯑꯩꯈꯣꯏ ꯀꯟꯇ꯭ꯔꯣꯜꯒꯤ ꯃꯊꯛꯇ ꯂꯩꯔꯅꯦꯕꯀꯣ꯫ ꯍꯣꯏ꯫ ꯑꯗꯨꯅ ꯑꯩꯁꯨ ꯒ꯭ꯌꯥꯟ ꯃꯦꯟ ꯇꯥꯗ꯭ꯔꯦ꯫ ꯑꯗꯨꯅ ꯑꯩ ꯁꯥꯔꯗꯣ ꯋꯥ ꯂꯣꯠꯅ ꯍꯥꯏꯕꯤꯕꯅꯦ꯫ ꯑꯗꯨꯅ ꯏꯆꯦ ꯈꯣꯏ, ꯑꯇꯩ ꯈꯣꯏ, ꯑꯉꯥꯡꯁꯤꯡ ꯈꯣꯏ ꯂꯣꯏꯅꯃꯛ ꯀꯣ꯫ ꯉꯁꯤꯔꯥ? ꯉꯁꯤꯃꯛꯇꯤ ꯁꯥꯔ, ꯉꯁꯤꯃꯛꯇꯤ ꯇꯧꯑꯣꯏ꯫ ꯑꯗꯨꯕꯨ ꯄ꯭ꯂꯥꯅꯤꯡꯁꯦ ꯌꯥꯝ ꯆꯥꯎꯈ꯭ꯔꯦꯕ꯫ ꯍꯣꯏ꯫ ꯑꯗꯨꯅꯅꯤ꯫ ꯃꯤꯉꯣꯟꯗꯗꯤ ꯍꯥꯏꯒꯅꯨ꯫ ꯑꯩ ꯏꯕꯥꯅꯤꯒꯤ ꯋꯥꯔꯤꯗꯣ ꯍꯥꯟꯅꯗꯒꯤ ꯍꯥꯏꯔꯝꯕꯗꯣ ꯑꯩ ꯀꯥꯎꯗꯦꯕꯀꯣ, ꯁꯥꯔ꯫ ꯍꯣꯏ, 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 ꯍꯣꯏ꯫ ꯑꯣ, ꯍꯣꯏ꯫ ꯑꯩꯈꯣꯏꯗꯤ ꯃꯤ ꯀꯌꯥ ꯈꯠꯅꯔꯁꯨ ꯑꯩꯈꯣꯏꯗꯤ ꯃꯥꯅꯤ, ꯃꯥꯅꯤ, ꯃꯥꯅꯤ꯫ ꯅꯨꯡꯁꯤꯅꯅ ꯂꯩꯕꯅꯤꯅ꯫ ꯑꯗꯨꯗꯤ ꯑꯩꯈꯣꯏꯒꯤ ꯀꯟꯇ꯭ꯔꯣꯜꯒꯤ, ꯀꯨꯀꯤ ꯅꯨꯄꯤꯒꯤ ꯀꯟꯇ꯭ꯔꯣꯜꯒꯤ ꯑꯇꯩ ꯑꯇꯩꯒꯤ ꯂꯩꯔꯣꯏꯕ꯫ ꯍꯣꯏ꯫ ꯃꯤꯒꯤ ꯕ꯭ꯂꯗ ꯁꯦꯠ ꯂꯣꯏꯔꯕꯅꯤꯅ, ꯌꯨꯝ ꯃꯩ ꯊꯥꯔꯕꯅꯤꯅꯀꯣ꯫ ꯍꯣꯏ꯫ ꯑꯗꯨ ꯃꯌꯥꯝꯁꯨ ꯁꯥꯎꯗꯨꯅ ꯂꯩꯔꯕꯅꯤ꯫ ꯎꯄꯥꯏ ꯂꯩꯇ꯭ꯔꯦ꯫ ꯉꯁꯤ ꯅꯨꯡꯗꯥꯡ ꯑꯗꯨꯅ ꯉꯁꯤ ꯅꯨꯡꯗꯥꯡꯗꯤ ꯑꯗꯣ ꯑꯔꯥꯝꯕꯥꯏ ꯈꯣꯏꯗꯤ ꯑꯥꯔꯃꯤꯅ ꯀꯟꯇ꯭ꯔꯣꯜ ꯇꯧꯕ ꯌꯥꯔꯕꯗꯤ ꯑꯗꯨꯝ ꯍꯥꯡꯕꯗꯤ ꯉꯝꯒꯗ꯭ꯔꯥ ꯀꯣ? ꯑꯗꯣ ꯍꯌꯦꯡꯗꯒꯤꯗꯤ ꯂꯣꯠꯅ ꯑꯠꯆꯥ, ꯑꯠꯆꯥ, ꯑꯠꯆꯥ꯫ ꯇꯧꯕꯀꯣ꯫ ꯉꯁꯤ ꯅꯨꯡꯗꯥꯡꯁꯨ ꯈꯪꯗ꯭ꯔꯦꯕ ꯀꯟꯗꯤꯁꯟꯁꯦ꯫ ꯃꯈꯣꯏꯅ ꯍꯟꯖꯟ ꯍꯟꯖꯟ ꯑꯦꯇꯦꯛ ꯇꯧꯔꯕꯗꯤꯀꯣ꯫ ꯍꯣꯏ꯫ ꯑꯗꯨ ꯀꯔꯝ ꯑꯣꯏꯒꯗ꯭ꯔꯥ ꯈꯪꯗꯦꯕ꯫ ꯑꯗꯨꯅ ꯅꯈꯣꯏꯒꯤ ꯔꯣꯝꯗꯁꯨ ꯑꯩ ꯄꯥꯎ ꯂꯧꯔꯦ, ꯄꯥꯎ ꯈꯪꯉꯦ, ꯑꯔꯥꯝꯕꯥꯏ ꯈꯣꯏ, UNLF ꯈꯣꯏ ꯂꯣꯏꯅꯃꯛ ꯔꯦꯗꯤ ꯑꯣꯏꯔꯕꯅꯤꯅ꯫ ꯍꯣꯏ꯫ ꯁ꯭ꯋꯥꯏꯗꯁꯨ ꯂꯣꯏꯅꯃꯛ ꯔꯦꯗꯤ ꯑꯣꯏꯔꯕꯅꯤꯅꯀꯣ, ꯆꯤꯡꯗ ꯃꯤ ꯀꯨꯝꯊꯔꯦ꯫ ꯑꯗꯨ ꯑꯣꯏꯕꯅꯤꯅ ꯑꯥꯔꯃꯤꯁꯤꯅ, ꯁꯦꯀ꯭ꯌꯨꯔꯤꯇꯤꯁꯤꯅ ꯑꯩꯈꯣꯏꯁꯦ ꯀꯟꯕ ꯉꯝꯒꯗ꯭ꯔꯥ ꯉꯝꯃꯣꯏꯗ꯭ꯔꯥ ꯈꯪꯗ꯭ꯔꯦꯕ꯫ ꯍꯣꯏ꯫ ꯑꯗꯨ ꯀꯟꯗꯤꯁꯟ ꯇꯥꯔꯕꯅꯤ꯫ ꯑꯣ꯫ ꯑꯗꯨ ꯐꯔꯦ꯫ ꯉꯁꯤꯗꯤ ꯌꯨꯝꯗ ꯑꯗꯨꯝ ꯂꯩꯕ ꯌꯥꯒꯗ꯭ꯔꯥ? ꯈꯪꯗ꯭ꯔꯦ ꯑꯗꯨꯁꯨ ꯀꯣ, ꯐꯖꯅ ꯌꯦꯡꯉꯣ꯫ ꯑꯗꯨꯁꯨ ꯀꯟꯗꯤꯁꯟꯁꯨ ꯌꯦꯡꯕ ꯍꯥꯏꯕ ꯉꯝꯗ꯭ꯔꯦꯕ꯫ ꯍꯣꯏ, ꯍꯣꯏ, ꯍꯣꯏ꯫ ꯑꯗꯨꯅ ꯐꯖꯅ ꯏꯆꯦ ꯈꯣꯏꯗꯣ ꯍꯣꯏ, ꯍꯣꯏ꯫ ꯌꯦꯡꯂꯒꯀꯣ, ꯀꯟꯗꯤꯁꯟꯗꯣ ꯑꯃ ꯁꯦꯝꯃꯣ꯫ Thank you, thank you, ꯖꯃꯤꯟꯗꯥꯡ, thank you. ꯐꯔꯦꯀꯣ꯫